ꯕꯤꯁꯅꯨꯄꯨꯔ ꯗꯤꯁꯇ꯭ꯔꯤꯛꯀꯤ ꯋꯥꯊ ꯂꯝꯕꯤꯗ ꯂꯩꯕ ꯂꯧꯐꯝ ꯑꯃꯗ ꯂꯧ ꯁꯨꯕ ꯆꯠꯄ ꯃꯤꯇꯩ ꯅꯨꯄꯤ ꯑꯃ ꯀꯨꯀꯤꯅ ꯀꯥꯞꯂꯛꯄꯗ ꯁꯤꯔꯦ꯫ ꯕꯤꯁꯅꯨꯄꯨꯔ ꯗꯤꯁꯇ꯭ꯔꯤꯛꯀꯤ ꯃꯅꯨꯡ ꯆꯟꯅ ꯂꯩꯕ ꯋꯥꯊ ꯂꯝꯕꯤꯗ ꯂꯩꯕ ꯂꯧꯐꯝ ꯑꯃꯗ ꯂꯧ ꯁꯨꯕ ꯆꯠꯅꯕ ꯅꯨꯄꯤ ꯑꯃ ꯀꯨꯀꯤ ꯈꯨꯠꯂꯥꯏ ꯄꯥꯏꯕꯁꯤꯡꯅ ꯀꯥꯞꯂꯛꯄ ꯅꯣꯡꯃꯩ ꯃꯔꯨꯅ ꯄꯥꯟꯕꯗꯒꯤ ꯂꯩꯈꯤꯗ꯭ꯔꯦ ꯍꯥꯏꯔꯤ꯫ ꯊꯧꯗꯣꯛ ꯑꯁꯤꯒꯤ ꯃꯇꯥꯡꯗ ꯄ꯭ꯔꯦꯁꯅ ꯐꯪꯕ ꯄꯥꯎ ꯑꯃꯒꯤ ꯃꯇꯨꯡ ꯏꯟꯅ, ꯀꯨꯀꯤ ꯈꯨꯠꯂꯥꯏ ꯄꯥꯏꯕꯁꯤꯡꯒꯤ ꯅꯣꯡꯃꯩ ꯃꯔꯨꯅ ꯄꯥꯟꯕꯗꯒꯤ ꯂꯩꯈꯤꯗ꯭ꯔꯕꯤ ꯅꯨꯄꯤ ꯑꯗꯨꯗꯤ ꯋꯥꯊ ꯂꯝꯕꯤ ꯁꯥꯟꯇꯤꯄꯨꯔꯗꯒꯤ ꯁꯥꯄꯝ ꯁꯣꯐꯤꯌꯥ ꯂꯩꯃ, 34, ꯃꯄꯨꯔꯣꯏꯕ ꯁꯥꯄꯝ ꯗꯌꯥꯅꯟꯗ ꯃꯩꯇꯩ ꯀꯧꯏ ꯍꯥꯏꯔꯤ꯫ ꯁꯥꯄꯝ ꯁꯣꯐꯤꯌꯥ ꯂꯩꯃꯅ ꯉꯁꯤ ꯑꯌꯨꯛ ꯄꯨꯡ 10:30ꯔꯣꯝ ꯇꯥꯕꯗ ꯃꯍꯥꯛꯀꯤ ꯂꯧꯐꯝ ꯑꯗꯨꯗ ꯂꯧ ꯈꯨꯗꯥꯞ ꯈꯣꯝꯂꯤꯉꯩꯗ ꯀꯨꯀꯤ ꯈꯨꯠꯂꯥꯏ ꯄꯥꯏꯕꯁꯤꯡ ꯑꯗꯨꯅ ꯁꯟꯊꯣꯡ ꯆꯤꯡꯗꯒꯤ ꯀꯨꯝꯊꯔꯛꯂꯒ ꯁꯣꯐꯤꯌꯥꯅ ꯂꯩꯔꯤꯕ ꯃꯐꯝ ꯑꯗꯨꯗꯒꯤ ꯃꯤꯇꯔ 100ꯔꯣꯝ ꯂꯥꯞꯅ ꯂꯩꯕ ꯃꯐꯝ ꯑꯃꯗꯒꯤ ꯅꯣꯡꯃꯩ ꯀꯥꯞꯂꯛꯈꯤꯕꯅꯤ꯫ ꯀꯨꯀꯤ ꯈꯨꯠꯂꯥꯏ ꯄꯥꯏꯕꯁꯤꯡꯅ ꯀꯥꯞꯂꯛꯄ ꯅꯣꯡꯃꯩ ꯃꯔꯨ ꯑꯗꯨꯅ ꯄꯥꯟꯕꯗꯒꯤ ꯁꯣꯐꯤꯌꯥ ꯃꯐꯝ ꯑꯗꯨꯃꯛꯇꯗ ꯂꯩꯈꯤꯗꯕꯅꯤ꯫ ꯂꯩꯈꯤꯗ꯭ꯔꯕꯤ ꯁꯣꯐꯤꯌꯥꯒꯤ ꯃꯆꯥ ꯑꯍꯨꯝ ꯂꯩꯍꯧꯔꯤ꯫ ꯊꯧꯗꯣꯛ ꯊꯣꯛꯂꯤꯕ ꯃꯐꯝ ꯑꯁꯤꯒ ꯏꯔꯥꯞ ꯂꯥꯞꯅꯗꯅ ꯋꯥꯊ ꯂꯝꯕꯤ ꯄ꯭ꯔꯥꯏꯃꯥꯔꯤ ꯁ꯭ꯀꯨꯜꯗ ꯕꯣꯔꯗꯔ ꯁꯦꯀ꯭ꯌꯨꯔꯤꯇꯤ ꯐꯣꯔꯁ, BSFꯀꯤ C-16ꯒꯤ ꯄꯔꯁꯅꯦꯜꯁꯤꯡ ꯁ꯭ꯇꯦꯁꯟ ꯇꯧꯗꯨꯅ ꯂꯩꯔꯤꯕꯅꯤ꯫ ꯀꯨꯀꯤ ꯈꯨꯠꯂꯥꯏ ꯄꯥꯏꯕꯁꯤꯡꯅ ꯅꯣꯡꯃꯩ ꯀꯥꯞꯁꯤꯜꯂꯛꯂꯤꯕ ꯑꯗꯨꯗ BSFꯀꯤ ꯄꯔꯁꯅꯦꯜꯁꯤꯡꯅ ꯈꯨꯠ ꯑꯃꯠꯇ ꯍꯟꯗꯅ ꯂꯩꯈꯤ꯫ BSFꯀꯤ ꯊꯧꯑꯣꯡ ꯑꯗꯨꯕꯨ ꯌꯥꯅꯤꯡꯗꯕ ꯐꯣꯡꯗꯣꯛꯄꯒ ꯂꯣꯏꯅꯅ ꯈꯨꯟꯖꯥꯁꯤꯡꯅ ꯂꯩꯈꯤꯗ꯭ꯔꯕ ꯁꯣꯐꯤꯌꯥꯒꯤ ꯑꯁꯤꯕ ꯍꯛꯆꯥꯡ BSFꯅ ꯂꯩꯔꯤꯕ ꯀꯦꯝꯞ ꯑꯗꯨꯗ ꯊꯝꯖꯤꯟꯅꯕ ꯊꯣꯝꯖꯤꯜꯂꯛꯈꯤ꯫ ꯊꯧꯗꯣꯛ ꯊꯣꯛꯐꯝ ꯑꯗꯨꯗ ꯀꯨꯝꯕꯤ ꯀꯦꯟꯗ꯭ꯔꯒꯤ MLA ꯁꯅꯁꯝ ꯄ꯭ꯔꯦꯝꯆꯟꯗ꯭ꯔ ꯑꯃꯁꯨꯡ ꯕꯤꯁꯅꯨꯄꯨꯔ ꯗꯤꯁꯇ꯭ꯔꯤꯛꯀꯤ ꯑꯦꯗꯤꯁꯅꯦꯜ SP operation ꯂꯃꯥꯕꯝ ꯂꯥꯛꯇꯨꯅ ꯃꯐꯝ ꯑꯗꯨꯒꯤ ꯐꯤꯕꯝ ꯌꯦꯡꯁꯤꯟꯈ꯭ꯔꯦ ꯍꯥꯏꯔꯤ꯫ ꯃꯤꯇꯣꯞ ꯈꯟꯗꯣꯛꯇ꯭ꯔꯤꯉꯩꯗ ꯃꯤꯀꯣꯛ ꯊꯤꯕ ꯑꯃꯁꯨꯡ ꯗꯤꯂꯤꯃꯤꯇꯦꯁꯟꯒꯤ ꯊꯕꯛ ꯇꯧꯐꯝ ꯊꯣꯛꯇꯦ, MMTU꯫ ꯃꯅꯤꯄꯨꯔꯗ ꯂꯣꯒꯤ ꯋꯥꯡꯃꯗ ꯃꯄꯥꯟꯗꯒꯤ ꯆꯪꯂꯛꯄ ꯃꯤꯇꯣꯞ ꯑꯃꯁꯨꯡ ꯃꯤꯌꯥꯟ ꯂꯥꯈ ꯀꯌꯥꯅ ꯈꯨꯟꯗꯥꯁꯤꯟꯗꯨꯅ ꯂꯩꯔꯤꯕ ꯑꯁꯤ ꯍꯥꯟꯅ ꯈꯟꯗꯣꯛꯇꯨꯅ ꯃꯁꯥꯒꯤ ꯃꯔꯝꯗ ꯍꯜꯍꯟꯗ꯭ꯔꯤꯉꯩꯗ ꯃꯤꯀꯣꯛ ꯊꯤꯕ ꯑꯃꯁꯨꯡ ꯗꯤꯂꯤꯃꯤꯇꯦꯁꯟꯒꯤ ꯊꯕꯛ ꯑꯃꯠꯇ ꯇꯧꯐꯝ ꯊꯣꯛꯇꯦ ꯍꯥꯏꯅ ꯃꯤꯇꯩ ꯃꯩꯇꯩ ꯇ꯭ꯔꯥꯏꯕ ꯌꯨꯅꯤꯌꯟꯒꯤ ꯆꯦꯔꯣꯜ ꯑꯃꯅ ꯍꯥꯏꯔꯤ꯫ ꯆꯦꯔꯣꯜ ꯑꯗꯨꯅ ꯍꯥꯏꯔꯤ, ꯗꯤꯂꯤꯃꯤꯇꯦꯁꯟ ꯇꯧꯗ꯭ꯔꯤꯉꯩꯗ ꯃꯁꯥꯒꯤ ꯃꯔꯝꯗꯝꯗ ꯃꯥꯏꯅꯣꯔꯤꯇꯤ ꯇꯥꯔꯛꯇꯨꯅ ꯃꯁꯥꯒꯤ ꯍꯛ ꯄꯨꯝꯅꯃꯛ ꯅꯝꯊꯕꯤꯔꯕ ꯐꯨꯔꯨꯞ ꯑꯁꯤ ꯀꯟꯖꯅꯕꯒꯤꯗꯃꯛ ꯃꯤꯇꯩ ꯃꯩꯇꯩꯁꯤꯡꯕꯨ ꯀꯟꯁꯇꯤꯇ꯭ꯌꯨꯁꯟꯒꯤ ꯑꯥꯔꯇꯤꯀꯜ 342(1)ꯒꯤ ꯃꯈꯥꯗ ST list ꯍꯥꯟꯅ ꯌꯥꯎꯍꯟꯗꯨꯅ ꯄ꯭ꯔꯣꯇꯦꯛꯁꯟ ꯄꯤꯌꯨ꯫ 2021ꯗ ꯀꯣꯚꯤꯗ ꯂꯥꯏꯆꯠꯅ ꯃꯔꯝ ꯑꯣꯏꯔꯒ ꯃꯤꯀꯣꯛ ꯊꯤꯕꯒꯤ ꯊꯕꯛ ꯄꯥꯡꯊꯣꯛꯈꯤꯗ꯭ꯔꯒ ꯍꯧꯖꯤꯛ ꯃꯤꯇꯩ ꯑꯃꯁꯨꯡ ꯀꯨꯀꯤꯒꯤ ꯑꯀꯟꯕ ꯂꯥꯟꯒꯤ ꯀꯥꯡꯈꯣꯡ ꯆꯥꯏꯕ ꯃꯔꯛ ꯑꯁꯤꯗ ꯀꯔꯤꯒꯤꯗꯃꯛ ꯃꯤꯀꯣꯛ ꯊꯤꯕꯒꯤ ꯊꯕꯛ ꯑꯁꯤ ꯇꯍꯥ ꯇꯍꯥ ꯇꯧꯗꯕ ꯌꯥꯗꯦ ꯍꯥꯏꯕꯒꯤ ꯐꯤꯔꯦꯞ ꯂꯧꯔꯛꯂꯤꯕꯅꯣ? ꯃꯁꯤ ꯏꯟꯗꯤꯌꯥꯒꯤ ꯑꯔꯣꯟꯕ ꯑꯦꯖꯦꯟꯗꯥ ꯑꯃꯒꯤ ꯃꯈꯥꯗ ꯇꯧꯔꯤꯕ꯭ꯔꯥ ꯍꯥꯏꯕꯁꯤ ꯂꯩꯕꯥꯛ ꯃꯤꯌꯥꯝꯅ ꯆꯥꯎꯅ ꯆꯤꯡꯅꯕ ꯐꯥꯎꯏ꯫ ꯍꯧꯖꯤꯛ ꯃꯅꯤꯄꯨꯔꯒꯤ ꯂꯨꯔꯕ ꯇꯥꯟꯐꯝ ꯑꯁꯤꯗ ꯑꯩꯈꯣꯏꯒꯤ ꯃꯤꯌꯥꯝ CSOꯁꯤꯡꯅ ꯃꯅꯤꯄꯨꯔ ꯀꯥꯏꯕ ꯌꯥꯔꯣꯏ ꯍꯥꯏꯕ ꯈꯣꯜꯂꯥꯎ ꯑꯁꯤꯈꯛ ꯂꯥꯎꯗꯨꯅ ꯂꯩꯕ ꯌꯥꯔꯛꯇ꯭ꯔꯕ ꯃꯇꯝ ꯑꯣꯏꯔꯦ꯫ ꯌꯦꯜꯍꯧꯃꯤ ꯃꯤꯇꯩꯁꯤꯡꯒꯤ ꯄꯣꯂꯤꯇꯤꯀꯦꯜ ꯗꯤꯃꯥꯟ ꯀꯔꯤ ꯀꯔꯤꯅ ꯑꯣꯏꯒꯗꯒꯦ? ꯐꯨꯔꯨꯞ ꯑꯁꯤ ꯃꯨꯠꯄꯒꯤ ꯉꯛ ꯌꯧꯔꯕ ꯃꯇꯝ ꯑꯁꯤꯗ ꯑꯩꯈꯣꯏꯅ ꯀꯔꯤ ꯈꯣꯡꯊꯥꯡ ꯂꯧꯒꯗꯒꯦ ꯍꯥꯏꯕꯁꯤ ꯈꯪꯐꯝ ꯊꯣꯛꯏ꯫ ꯅꯤꯡꯈꯥ ꯇꯝꯕ ꯃꯥꯡꯈ꯭ꯔꯕ ꯐꯨꯔꯨꯞ ꯑꯃꯅ ꯉꯁꯤ ꯐꯥꯎꯕ ꯏꯟꯗꯤꯌꯥꯒ ꯃꯨꯛꯅꯗꯨꯅ ꯂꯥꯛꯂꯤꯕ ꯑꯥꯔꯝ ꯀꯟꯐ꯭ꯂꯤꯛꯀꯤ ꯋꯥꯐꯝ ꯑꯃꯗꯤ ꯏꯟꯗꯤꯌꯥꯗ ꯑꯩꯈꯣꯏꯅ ꯄꯨꯜꯂꯨꯔꯕ ꯃꯇꯨꯡꯗ ꯏꯟꯗꯤꯌꯥ ꯂꯩꯉꯥꯛꯅ ꯑꯩꯈꯣꯏꯗ ꯎꯠꯐꯝ ꯊꯣꯛꯄ ꯏꯀꯥꯏ ꯈꯨꯝꯅꯕ ꯑꯃꯗꯤ ꯐꯪꯐꯝ ꯊꯣꯛꯄ ꯔꯥꯏꯠꯁꯤꯡ ꯈꯪꯕꯤꯗ꯭ꯔꯤꯕꯁꯤꯡ ꯑꯗꯨ ꯈꯪꯕꯤꯐꯝ ꯊꯣꯛꯏ꯫ ꯐꯨꯔꯨꯞ ꯑꯁꯤꯕꯨ ꯅꯝꯊꯗꯨꯅ ꯃꯨꯊꯠꯅꯕ ꯍꯣꯠꯅꯔꯛꯄꯗꯤ ꯌꯥꯔꯣꯏ꯫ ꯃꯤꯇꯩ ꯃꯩꯇꯩꯁꯤꯡꯕꯨ ST list ꯌꯥꯎꯍꯟꯗꯨꯅ ꯐꯪꯐꯝ ꯊꯣꯛꯄ ꯃꯁꯥꯒꯤ ꯍꯛꯁꯤꯡ ꯉꯥꯛ ꯁꯦꯜꯂꯨ ꯍꯥꯏꯕꯁꯤ ꯍꯧꯖꯤꯛ ꯑꯣꯏꯔꯤꯕ ꯐꯤꯕꯝ ꯑꯁꯤꯗ ꯑꯩꯈꯣꯏꯒꯤ ꯑꯃꯠꯇ ꯉꯥꯏꯔꯕ ꯗꯤꯃꯥꯟ ꯑꯣꯏꯐꯝ ꯊꯣꯛꯏ꯫ ꯑꯁꯤꯒꯨꯝꯕ ꯈꯣꯡꯖꯪ ꯑꯁꯤꯗ ꯃꯤꯌꯥꯝ ꯄꯨꯝꯅꯃꯛꯀꯤ ꯐꯤꯔꯦꯞ ꯑꯃꯗꯤ ꯈꯣꯜꯂꯥꯎ ꯄꯨꯟꯅ ꯑꯣꯏꯃꯤꯟꯅꯁꯤ ꯍꯥꯏꯅ ꯆꯦꯔꯣꯜ ꯑꯁꯤꯅ ꯐꯣꯡꯗꯣꯔꯛꯂꯤ꯫ ꯁꯦꯀ꯭ꯌꯨꯔꯤꯇꯤ ꯐꯣꯔꯁꯅ ꯃꯐꯝ ꯑꯅꯤꯗꯒꯤ ꯌꯥꯝꯂꯕ ꯈꯨꯠꯂꯥꯏꯁꯤꯡ ꯐꯥꯒꯠꯈ꯭ꯔꯦ꯫ ꯁꯦꯀ꯭ꯌꯨꯔꯤꯇꯤ ꯐꯣꯔꯁꯅ ꯏꯝꯐꯥꯜ ꯏꯁ ꯗꯤꯁꯇ꯭ꯔꯤꯛꯀꯤ ꯃꯅꯨꯡ ꯆꯟꯅ ꯂꯩꯕ ꯆꯥꯡꯁꯥꯡꯗ ꯊꯤꯕ ꯍꯨꯝꯕꯒꯤ ꯊꯕꯛ ꯆꯠꯊꯕꯗ ꯈꯨꯠꯁꯨ ꯈꯨꯠꯂꯥꯏ ꯀꯌꯥ ꯐꯥꯒꯠꯄ ꯉꯝꯂꯦ ꯍꯥꯏꯔꯤ꯫ ꯄꯨꯂꯤꯁꯇꯒꯤ ꯐꯪꯕ ꯄꯥꯎ ꯑꯃꯅ ꯍꯥꯏ, ꯐꯥꯔꯕ ꯈꯨꯠꯂꯥꯏꯁꯤꯡ ꯑꯗꯨꯗꯤ ꯀꯟꯇ꯭ꯔꯤ ꯃꯦꯗ ꯀꯥꯔꯕꯥꯏꯟ ꯅꯣꯡꯃꯩ ꯑꯃ, ꯅꯣꯡꯃꯩ ꯑꯗꯨꯒꯤ ꯃꯦꯒꯥꯖꯤꯟ ꯑꯃ, ꯍꯥꯏ ꯑꯦꯛꯁꯄ꯭ꯂꯣꯁꯤꯚ ꯍꯦꯟ ꯒ꯭ꯔꯦꯅꯦꯗ 13, ꯆꯥꯏꯅꯤꯁ ꯍꯦꯟ ꯒ꯭ꯔꯦꯅꯦꯗ ꯑꯅꯤ, WP ꯃꯣꯛꯁ ꯒ꯭ꯔꯦꯅꯦꯗ ꯑꯅꯤ, AK ꯔꯥꯏꯐꯜꯒꯤ ꯃꯔꯨ 32, ꯀꯟꯇꯦꯅꯔ ꯌꯥꯎꯕ ꯗꯤꯇꯣꯅꯦꯇꯔ 10, STT 6 ꯍꯥꯏꯅ ꯊꯥꯕ ꯔꯦꯗꯤꯑꯣ ꯁꯦꯠ ꯑꯃ, ꯅꯣꯡꯃꯩ ꯃꯔꯨ ꯍꯥꯞꯅꯕ ꯑꯁꯥꯡꯕ ꯃꯆꯨꯒꯤ ꯕꯣꯛꯁ ꯑꯃ ꯑꯃꯗꯤ ꯒ꯭ꯔꯦꯅꯦꯗ ꯑꯣꯄꯟ ꯀꯤ ꯑꯃꯒꯅꯤ ꯍꯥꯏꯔꯤ꯫ ꯅꯥꯀꯜ ꯑꯃꯔꯣꯝꯗ, ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯅ ꯂꯩꯕ ꯊꯤꯉꯣꯝ ꯑꯦꯔꯤꯌꯥꯗ ꯁꯦꯀ꯭ꯌꯨꯔꯤꯇꯤ ꯐꯣꯔꯁꯅ ꯊꯤꯕ ꯍꯨꯝꯕꯒꯤ ꯊꯕꯛ ꯆꯠꯊꯕꯗ ꯈꯨꯠꯁꯨ ꯈꯨꯠꯂꯥꯏ ꯀꯌꯥ ꯐꯥꯒꯠꯄ ꯉꯝꯂꯦ꯫ ꯄꯨꯂꯤꯁꯇꯒꯤ ꯐꯪꯕ ꯄꯥꯎ ꯑꯃꯅ ꯍꯥꯏ, ꯐꯥꯒꯠꯂꯕ ꯈꯨꯠꯂꯥꯏꯁꯤꯡ ꯑꯗꯨꯗꯤ ꯃꯦꯒꯥꯖꯤꯟ ꯌꯥꯎꯕ 9mm ꯀꯥꯔꯕꯥꯏꯟ ꯃꯦꯒꯥꯖꯤꯟ ꯒꯟ ꯑꯃ, ꯒ꯭ꯔꯦꯅꯦꯗ ꯂꯣꯟꯆꯔ ꯑꯃ, ꯂꯣꯀꯦꯜ ꯃꯦꯗ 9mm pistol ꯑꯃ, ꯄꯤꯁꯇꯣꯜ ꯑꯗꯨꯒꯤ ꯃꯦꯒꯥꯖꯤꯟ ꯑꯃ, .36 ꯍꯦꯟ ꯒ꯭ꯔꯦꯅꯦꯗ ꯃꯉꯥ, ꯀꯥꯞꯄ ꯌꯥꯔꯤꯕ ꯅꯣꯡꯃꯩ ꯃꯔꯨ 11, ꯀꯥꯞꯊꯣꯛꯈ꯭ꯔꯕ ꯀꯥꯔꯇ꯭ꯔꯤꯖ 10, 7.62mmꯒꯤ ꯕ꯭ꯂꯦꯡ ꯀꯥꯔꯇ꯭ꯔꯤꯖ 10, ꯇ꯭ꯌꯨꯕ ꯂꯣꯟꯁꯤꯡ 10, ꯇꯣꯞ ꯄ꯭ꯔꯣ ꯋꯥꯌꯔꯂꯦꯁ ꯁꯦꯠ ꯑꯃ, ꯊ꯭ꯔꯤ ꯋꯦ ꯁ꯭ꯃꯣꯛ ꯒ꯭ꯔꯦꯅꯦꯗ ꯑꯃ ꯑꯃꯗꯤ ꯁ꯭ꯇꯟ ꯁꯦꯜ ꯑꯃꯅꯤ ꯍꯥꯏꯔꯤ꯫ ꯑꯦꯗꯤꯇꯣꯔꯤꯌꯦꯜ ꯀꯂꯝ ꯑꯣ ꯀꯪꯂꯥ ꯄꯥꯎꯗꯒꯤ ꯂꯧꯈꯠꯆꯔꯛꯀꯦ꯫ ꯀꯣꯇꯨ ꯑꯟꯂꯣꯐꯨꯜ ꯑꯣꯔꯒꯅꯥꯏꯖꯦꯁꯟ ꯂꯥꯎꯊꯣꯛꯅꯕ ꯇꯛꯁꯤꯟꯈꯤꯕ꯫ Committee on Tribal Unity, ꯀꯣꯇꯨ ꯑꯁꯤ ꯑꯟꯂꯣꯐꯨꯜ ꯑꯦꯛꯇꯤꯚꯤꯇꯤꯁ ꯄ꯭ꯔꯤꯚꯦꯟꯁꯟ ꯑꯦꯛꯀꯤ ꯃꯈꯥꯗ ꯂꯣꯅ ꯌꯥꯗꯕ ꯑꯣꯔꯒꯅꯥꯏꯖꯦꯁꯟ ꯑꯃꯅꯤ ꯍꯥꯏꯅ ꯂꯥꯎꯊꯣꯛꯄꯒ ꯂꯣꯏꯅꯅ ꯃꯈꯣꯏꯅ ꯃꯤꯌꯥꯝꯗ ꯑꯄꯟꯕ ꯄꯤꯗꯨꯅ ꯀ꯭ꯔꯥꯏꯝ ꯊꯣꯛꯍꯟꯕ ꯌꯥꯕ ꯊꯕꯛꯁꯤꯡ ꯇꯧꯔꯤꯕ ꯑꯁꯤꯒꯤ ꯃꯊꯛꯇ ꯑꯀꯟꯕ ꯂꯣꯒꯤ ꯊꯕꯛ ꯂꯧꯈꯠꯄꯤꯅꯕ ꯅꯣꯕꯦꯝꯕꯔ 7ꯇ ꯂꯤꯌꯥꯡꯃꯩ ꯅꯥꯒꯥ ꯀꯥꯎꯟꯁꯤꯜ ꯃꯅꯤꯄꯨꯔꯅ ꯏꯟꯗꯤꯌꯥꯒꯤ ꯄ꯭ꯔꯁꯤꯗꯦꯟꯠꯗ ꯃꯦꯃꯣꯔꯦꯟꯗꯝ ꯄꯤꯁꯤꯟꯈ꯭ꯔꯦ꯫ ꯂꯤꯌꯥꯡꯃꯩ ꯅꯥꯒꯥ ꯀꯥꯎꯟꯁꯤꯜ ꯃꯅꯤꯄꯨꯔꯅ ꯀꯣꯇꯨꯕꯨ ꯑꯟꯂꯣꯐꯨꯜ ꯑꯦꯛꯇꯤꯚꯤꯇꯤꯁ ꯄ꯭ꯔꯤꯚꯦꯟꯁꯟ ꯑꯦꯛꯀꯤ ꯃꯈꯥꯗ ꯂꯣꯅ ꯌꯥꯗꯕ ꯑꯣꯔꯒꯅꯥꯏꯖꯦꯁꯟꯅꯤ ꯂꯥꯎꯊꯣꯛꯅꯕ ꯏꯟꯗꯤꯌꯥꯒꯤ ꯄ꯭ꯔꯁꯤꯗꯦꯟꯠꯗ ꯑꯏꯕ ꯆꯦꯔꯣꯜ ꯄꯤꯁꯤꯟꯈꯤꯕꯁꯤ ꯃꯈꯣꯏꯅ ꯃꯤꯌꯥꯝꯒꯤ ꯃꯊꯛꯇ ꯆꯠꯊꯔꯤꯕ ꯀꯥ ꯍꯦꯟꯕ ꯊꯕꯛꯁꯤꯡ ꯑꯗꯨꯗ ꯈꯥꯡꯕ ꯉꯝꯗꯕꯗꯒꯤ ꯋꯥꯀꯠꯂꯛꯈꯤꯕꯅꯤ ꯂꯧꯏ꯫ ꯂꯤꯌꯥꯡꯃꯩ ꯅꯥꯒꯥ ꯀꯥꯎꯟꯁꯤꯜ ꯃꯅꯤꯄꯨꯔꯅ ꯀꯣꯇꯨꯒꯤ ꯃꯊꯛꯇ ꯑꯦꯛꯁꯟ ꯂꯧꯈꯠꯅꯕ ꯇꯛꯁꯤꯜꯂꯛꯇ꯭ꯔꯤꯉꯩꯒꯤ ꯃꯃꯥꯡꯗ ꯃꯅꯤꯄꯨꯔ ꯂꯩꯉꯥꯛꯅ ꯁꯦꯟꯇ꯭ꯔꯦꯜ ꯒꯚꯔꯟꯃꯦꯟꯠꯀꯤ ꯃꯐꯝꯗ ꯍꯥꯟꯅ ꯈꯪꯍꯟꯗꯨꯅ ꯑꯦꯛꯁꯟ ꯂꯧꯈꯠꯅꯕ ꯊꯧꯔꯥꯡ ꯂꯧꯈꯠꯂꯝꯂꯕꯗꯤ ꯃꯊꯧ ꯃꯁꯛ ꯈꯪꯕ ꯂꯩꯉꯥꯛꯅꯤ ꯍꯥꯏꯅ ꯃꯤꯌꯥꯝꯒꯤ ꯑꯄꯦꯟꯕ ꯑꯣꯏꯔꯝꯒꯅꯤ꯫ ꯂꯤꯌꯥꯡꯃꯩ ꯅꯥꯒꯥ ꯀꯥꯎꯟꯁꯤꯜ ꯃꯅꯤꯄꯨꯔꯒꯤ ꯄ꯭ꯔꯁꯤꯗꯦꯟꯠ ꯃꯆꯨꯟꯗꯧꯕꯧꯅ ꯈꯨꯌꯦꯛ ꯄꯤꯗꯨꯅ ꯏꯟꯗꯤꯌꯥꯒꯤ ꯄ꯭ꯔꯁꯤꯗꯦꯟꯠ ꯗ꯭ꯔꯧꯄꯗꯤ ꯃꯨꯔꯃꯨꯗ ꯄꯤꯁꯤꯟꯈꯤꯕ ꯃꯦꯃꯣꯔꯦꯟꯗꯝ ꯑꯗꯨꯗ ꯌꯥꯎꯔꯤꯕ ꯋꯥꯔꯣꯜꯁꯤꯡꯗꯤ ꯏꯟꯗꯤꯖꯤꯅꯁ ꯂꯤꯌꯥꯡꯃꯩ ꯇ꯭ꯔꯥꯏꯕ ꯑꯁꯤ ꯏꯟꯗꯤꯌꯥꯒꯤ Constitution Scheduled Tribe Order Amendment Act 2011ꯒꯤ ꯃꯈꯥꯗ ꯁꯦꯗꯨꯜ ꯇ꯭ꯔꯥꯏꯕ ꯑꯣꯏꯅ ꯔꯤꯀꯣꯒꯅꯥꯏꯖ ꯇꯧꯗꯨꯅ ꯀꯨꯝꯖꯥ 2012ꯀꯤ ꯃꯥꯔꯆ 27ꯇ ꯃꯅꯤꯄꯨꯔꯒꯤ ꯒꯦꯖꯦꯠ ꯅꯝꯕꯔ 838ꯇ ꯄꯕ꯭ꯂꯤꯁ ꯇꯧꯈ꯭ꯔꯦ꯫ ꯂꯤꯌꯥꯡꯃꯩ ꯀꯝꯃ꯭ꯌꯨꯅꯤꯇꯤ ꯑꯁꯤ ꯃꯅꯤꯄꯨꯔꯒꯤ ꯇꯃꯦꯡꯂꯣꯡ, ꯁꯦꯅꯥꯄꯇꯤ, ꯀꯥꯡꯄꯣꯛꯄꯤ, ꯅꯣꯅꯦ ꯑꯃꯁꯨꯡ ꯏꯝꯐꯥꯜ ꯋꯦꯁ ꯗꯤꯁꯇ꯭ꯔꯤꯛꯀꯤ ꯃꯐꯝꯁꯤꯡꯗ ꯈꯨꯜ 100ꯔꯣꯝꯗ ꯈꯨꯟꯗꯥꯗꯨꯅ ꯆꯥꯎꯔꯥꯛꯅ ꯃꯤꯀꯣꯛ ꯃꯁꯤꯡ 70,000ꯔꯣꯝ ꯂꯩ꯫ ꯂꯤꯌꯥꯡꯃꯩ ꯃꯤꯌꯥꯝꯒꯤ ꯈ꯭ꯋꯥꯏꯗꯒꯤ ꯃꯔꯨꯑꯣꯏꯕ ꯀꯜꯆꯔꯦꯜ ꯏꯚꯦꯟꯠ ꯑꯁꯤ ꯆꯒꯥꯡ ꯉꯤ ꯐꯦꯁꯇꯤꯚꯦꯜ ꯍꯥꯏꯔꯤꯕ ꯑꯁꯤꯅꯤ꯫ ꯊꯧꯔꯝ ꯑꯁꯤ ꯆꯍꯤ ꯈꯨꯗꯤꯡꯒꯤ ꯑꯣꯛꯇꯣꯕꯔ 30ꯗ ꯄꯥꯡꯊꯣꯛꯏ꯫ ꯀꯨꯝꯍꯩ ꯑꯁꯤ ꯃꯅꯤꯄꯨꯔ ꯂꯩꯉꯥꯛꯅꯁꯨ ꯃꯁꯛ ꯈꯪꯗꯨꯅ ꯆꯍꯤ ꯈꯨꯗꯤꯡꯒꯤ ꯑꯣꯛꯇꯣꯕꯔ 30 ꯑꯁꯤ ꯔꯦꯁꯇ꯭ꯔꯤꯛꯇꯦꯗ ꯍꯣꯂꯤꯗꯦ ꯍꯥꯏꯅ ꯂꯥꯎꯊꯣꯛꯏ꯫ ꯆꯍꯤ ꯑꯁꯤꯒꯤ ꯑꯣꯏꯅ ꯐꯦꯁꯇꯤꯚꯦꯜ ꯑꯁꯤ ꯁꯦꯅꯥꯄꯇꯤ ꯚꯤꯂꯦꯖꯇ ꯄꯥꯡꯊꯣꯛꯅꯕ ꯊꯧꯔꯥꯡ ꯇꯧꯔꯤ꯫ ꯑꯗꯨꯕꯨ ꯆꯍꯤ ꯑꯁꯤꯒꯤ ꯑꯣꯛꯇꯣꯕꯔ 29ꯗ ꯀꯣꯇꯨꯒꯤ ꯖꯦꯅꯔꯦꯜ ꯁꯦꯀ꯭ꯔꯦꯇꯔꯤ ꯂꯥꯟꯃꯤꯂꯨ ꯁꯤꯡꯁꯤꯠꯅ ꯃꯅꯤꯄꯨꯔꯒꯤ CM N ꯕꯤꯔꯦꯟꯅ ꯃꯍꯥꯛꯀꯤ ꯀꯦꯕꯤꯅꯦꯠ ꯃꯤꯅꯤꯁꯇꯔꯁꯤꯡꯒ ꯂꯣꯏꯅꯅ ꯁꯦꯅꯥꯄꯇꯤ ꯗꯤꯁꯇ꯭ꯔꯤꯛꯇ ꯁꯔꯨꯛ ꯌꯥꯕ ꯂꯥꯛꯄ ꯍꯥꯏꯕꯁꯤ ꯇ꯭ꯔꯦꯁꯄꯥꯁ ꯇꯧꯕꯅꯤ, ꯂꯣꯏꯅꯅ ꯈꯨꯗꯣꯡꯊꯤꯅꯤꯡꯉꯥꯏ ꯑꯣꯏꯕ ꯑꯃꯗꯤ ꯃꯤꯌꯥꯝꯕꯨ ꯈꯣꯏꯔꯥꯡ ꯈꯣꯛꯁꯥꯎꯍꯟꯕ ꯊꯧꯑꯣꯡ ꯑꯃꯅꯤ ꯍꯥꯏꯅ ꯑꯋꯥꯡꯕ ꯊꯥꯛꯀꯤ ꯄ꯭ꯔꯣꯚꯣꯀꯦꯇꯤꯚ ꯁ꯭ꯇꯦꯠꯃꯦꯟꯠ ꯊꯣꯛꯈꯤ꯫ ꯃꯁꯤꯗꯁꯨ ꯅꯠꯇꯅ CMꯒꯤ ꯈꯣꯡꯆꯠ ꯑꯁꯤ ꯀꯨꯀꯤ ꯃꯦꯖꯣꯔꯤꯇꯤ ꯑꯦꯔꯤꯌꯥꯗ ꯅꯝꯐꯨꯗ ꯆꯪꯁꯤꯟꯕ ꯑꯣꯏꯅ ꯊꯣꯛꯇꯨꯅ ꯃꯁꯤꯅ ꯗꯤꯁꯇꯔꯕꯦꯟꯁ ꯄꯤꯗꯨꯅ ꯂꯤꯌꯥꯡꯃꯩ ꯃꯤꯌꯥꯝꯗ ꯍꯛꯊꯦꯡꯅꯅ ꯀꯤꯍꯟꯕ ꯑꯣꯏꯒꯅꯤ ꯍꯥꯏꯈꯤꯕ ꯁ꯭ꯇꯦꯠꯃꯦꯟꯠ ꯑꯁꯤ ꯃꯤꯌꯥꯝꯕꯨ ꯂꯥꯟꯅ ꯂꯝꯖꯤꯡꯒꯗꯕ ꯑꯣꯏ꯫ ꯃꯁꯤꯅ ꯃꯐꯝ ꯑꯁꯤꯗ ꯂꯩꯔꯤꯕ ꯂꯤꯌꯥꯡꯃꯩ ꯀꯝꯃ꯭ꯌꯨꯅꯤꯇꯤꯁꯤꯡꯒꯤ ꯇꯪꯗꯨ ꯂꯩꯇꯥꯕ, ꯌꯨꯅꯤꯇꯤ ꯑꯃꯗꯤ ꯀꯜꯆꯔꯦꯜ ꯍꯦꯔꯤꯇꯦꯖꯇ ꯗꯥꯏꯔꯦꯛ ꯊ꯭ꯔꯦꯠ ꯄꯤꯕꯅꯤ ꯍꯥꯏꯅ ꯂꯧꯏ꯫ ꯀꯣꯇꯨꯒꯤ ꯊꯧꯑꯣꯡ ꯑꯁꯤ ꯂꯤꯌꯥꯡꯃꯩ, ꯅꯥꯒꯥ, ꯀꯨꯀꯤ ꯑꯃꯁꯨꯡ ꯑꯇꯣꯞꯄ ꯀꯝꯃ꯭ꯌꯨꯅꯤꯇꯤꯁꯤꯡꯒꯤ ꯃꯔꯛꯇ ꯀꯟꯐ꯭ꯂꯤꯛ ꯊꯣꯛꯅꯕ ꯑꯃꯗꯤ ꯇꯦꯟꯁꯟ ꯂꯩꯍꯟꯅꯕ ꯁꯤꯡꯆꯦꯞ ꯊꯥꯕꯅꯤ ꯂꯧꯏ꯫ ꯂꯤꯌꯥꯡꯃꯩ ꯅꯥꯒꯥꯁꯤꯡꯅ ꯀꯥꯡꯄꯣꯛꯄꯤ ꯗꯤꯁꯇ꯭ꯔꯤꯛ ꯑꯁꯤ ꯃꯈꯣꯏꯒꯤ ꯃꯄꯥ ꯃꯄꯨꯒꯤ ꯑꯦꯟꯁꯦꯁꯇ꯭ꯔꯦꯜ ꯍꯣꯝꯂꯦꯟꯅꯤ ꯈꯜꯂꯤꯕꯅꯤ꯫ ꯑꯗꯨꯕꯨ ꯍꯧꯈꯤꯕ ꯆꯍꯤ ꯀꯌꯥ ꯑꯁꯤꯗ ꯃ꯭ꯌꯥꯟꯃꯥꯔꯗꯒꯤ ꯆꯪꯁꯤꯜꯂꯛꯄ ꯏꯂꯤꯒꯦꯜ ꯏꯃꯤꯒ꯭ꯔꯦꯟꯠꯁꯤꯡ ꯂꯩꯁꯤꯜꯂꯛꯄꯗꯒꯤ ꯗꯤꯁꯇ꯭ꯔꯤꯛ ꯑꯁꯤ ꯀꯣꯇꯨꯒꯤ ꯏꯟꯐ꯭ꯂꯨꯌꯦꯟꯁꯅ ꯂꯝ ꯑꯁꯤꯒꯤ ꯑꯌꯥꯝꯕ ꯁꯔꯨꯛ ꯃꯈꯣꯏꯒꯤꯅꯤ ꯍꯥꯏꯅ ꯀ꯭ꯂꯦꯝ ꯇꯧꯈ꯭ꯔꯦ꯫ ꯀꯣꯇꯨꯒꯤ ꯏꯟꯐ꯭ꯂꯨꯌꯦꯟꯁ ꯑꯁꯤꯅ ꯃꯐꯝ ꯑꯗꯨꯒꯤ ꯗꯦꯃꯣꯒ꯭ꯔꯥꯐꯤꯛ ꯕꯦꯂꯦꯟꯁ ꯀꯥꯏꯍꯟꯕꯗ ꯅꯠꯇꯅ ꯗꯤꯐꯣꯔꯦꯁꯇ꯭ꯔꯦꯁꯟ, ꯏꯂꯤꯒꯦꯜ ꯇꯤꯝꯕꯔ ꯂꯣꯒꯤꯡ, ꯄꯣꯄꯤ ꯀꯜꯇꯤꯚꯦꯁꯟꯅꯆꯤꯡꯕ ꯇꯧꯕꯗꯒꯤ ꯑꯦꯟꯚꯥꯏꯔꯟꯃꯦꯟꯠꯇ ꯆꯥꯎꯅ ꯁꯥꯐꯨ ꯑꯃ ꯄꯤꯗꯨꯅ ꯀ꯭ꯂꯥꯏꯃꯦꯠ ꯆꯦꯟꯖ ꯊꯣꯛꯍꯜꯂꯦ꯫ ꯀꯣꯇꯨꯅ ꯂꯤꯌꯥꯡꯃꯩ ꯅꯥꯒꯥꯁꯤꯡꯗ ꯆꯠꯊꯔꯛꯂꯤꯕ ꯑꯃꯗꯤ ꯁꯤꯡꯅꯔꯛꯂꯤꯕ ꯊꯧꯑꯣꯡꯁꯤꯡꯅ ꯃꯐꯝ ꯑꯁꯤꯗ ꯀꯨꯀꯤꯅ MLA ꯑꯗꯨꯃꯛ ꯑꯣꯏꯕꯅꯤꯅ ꯂꯤꯌꯥꯡꯃꯩ ꯀꯥꯡꯂꯨꯞ ꯑꯁꯤ ꯂꯩꯕꯥꯛꯀꯤ ꯆꯥꯎꯈꯠ ꯊꯧꯔꯥꯡꯒꯤ ꯁ꯭ꯀꯤꯝ ꯑꯃꯗꯤ ꯈꯨꯗꯣꯡꯆꯥꯕꯁꯤꯡ ꯈꯔ ꯈꯛꯇꯪ ꯐꯪꯕꯗꯒꯤ ꯑꯋꯥꯕ ꯀꯌꯥ ꯃꯥꯌꯣꯛꯅꯍꯜꯂꯤ꯫ ꯃꯔꯝꯁꯤꯡ ꯑꯁꯤ ꯂꯩꯕꯅ ꯏꯟꯗꯤꯌꯥ ꯒꯚꯔꯟꯃꯦꯟꯠꯅ ꯀꯣꯇꯨꯅ ꯆꯠꯊꯔꯛꯂꯤꯕ ꯂꯣꯅ ꯌꯥꯗꯕ ꯊꯕꯛꯁꯤꯡ ꯑꯁꯤꯒꯤ ꯃꯊꯛꯇ ꯈꯨꯗꯛꯇꯒꯤ ꯑꯦꯛꯁꯟ ꯂꯧꯈꯠꯄꯤꯌꯨ꯫ ꯑꯟꯂꯣꯐꯨꯜ ꯑꯦꯛꯇꯤꯚꯤꯇꯤ ꯑꯦꯛꯀꯤ ꯃꯈꯥꯗ ꯀꯣꯇꯨ ꯑꯁꯤ ꯂꯣꯅ ꯌꯥꯗꯕ ꯑꯣꯔꯒꯅꯥꯏꯖꯦꯁꯟ ꯑꯃꯅꯤ ꯍꯥꯏꯅ ꯂꯥꯎꯊꯣꯛꯄꯤꯌꯨ ꯍꯥꯏꯕꯁꯤꯅꯤ꯫ ꯂꯤꯌꯥꯡꯃꯩ ꯅꯥꯒꯥ ꯀꯥꯎꯟꯁꯤꯜꯅ ꯏꯟꯗꯤꯌꯥꯒꯤ ꯄ꯭ꯔꯁꯤꯗꯦꯟꯠꯗ ꯃꯦꯃꯣꯔꯦꯟꯗꯝ ꯄꯤꯗꯨꯅ ꯀꯣꯇꯨ ꯍꯥꯏꯔꯤꯕ ꯑꯣꯔꯒꯅꯥꯏꯖꯦꯁꯟ ꯑꯁꯤ ꯑꯟꯂꯣꯐꯨꯜ ꯑꯣꯔꯒꯅꯥꯏꯖꯦꯁꯟꯅꯤ ꯍꯥꯏꯅ ꯂꯥꯎꯊꯣꯛꯅꯕ ꯇꯛꯁꯤꯜꯂꯤꯕ ꯑꯁꯤ ꯊꯦꯡꯂꯕꯁꯨ ꯊꯦꯡꯅ ꯑꯆꯨꯝꯕ ꯈꯣꯡꯊꯥꯡ ꯑꯣꯏꯕꯅ ꯍꯤꯔꯝ ꯑꯁꯤꯒꯤ ꯃꯇꯥꯡꯗ ꯃꯅꯤꯄꯨꯔ ꯂꯩꯉꯥꯛꯀꯤ ꯃꯥꯏꯀꯩꯗꯒꯤꯁꯨ ꯑꯊꯨꯕꯗ ꯃꯤꯠꯌꯦꯡ ꯆꯪꯐꯝ ꯊꯣꯛꯏ꯫ ꯀꯣꯇꯨꯒꯤ ꯈꯨꯖꯤꯜ ꯊꯧꯔꯥꯡ ꯑꯃꯗꯤ ꯃꯈꯣꯏꯒꯤ ꯏꯟꯐ꯭ꯂꯨꯌꯦꯟꯁꯀꯤ ꯃꯈꯥꯗ ꯏꯂꯤꯒꯦꯜ ꯃꯥꯏꯒ꯭ꯔꯦꯟꯠ ꯆꯤꯟ ꯀꯨꯀꯤ ꯖꯣ ꯅꯥꯔꯀꯣ ꯇꯦꯔꯣꯔꯤꯁꯠꯁꯤꯡꯅ ꯃꯅꯤꯄꯨꯔꯒꯤ ꯃꯤꯌꯥꯝ, ꯃꯔꯨꯑꯣꯏꯅ ꯃꯤꯇꯩꯁꯤꯡꯒꯤ ꯃꯊꯛꯇ ꯂꯥꯟꯗꯥꯗꯨꯅ ꯃꯤꯇꯩ ꯃꯤꯌꯥꯝ ꯍꯥꯠꯄ, ꯌꯨꯝ ꯀꯩ ꯃꯩ ꯊꯥꯕ ꯑꯃꯗꯤ ꯑꯄꯨꯟꯕꯒꯤ ꯁꯛꯇꯝ ꯊꯨꯒꯥꯏꯅꯕ ꯇꯦꯔꯣꯔꯤꯖꯝꯒꯤ ꯑꯣꯏꯕ ꯋꯥꯔ ꯀ꯭ꯔꯥꯏꯝ ꯆꯠꯊꯩ ꯍꯥꯏꯕ ꯈꯪꯂꯕꯁꯨ ꯂꯩꯉꯥꯛꯅ ꯇꯦꯔꯣꯔꯤꯁꯠꯅꯤ ꯑꯃꯗꯤ ꯂꯣꯅ ꯌꯥꯗꯕ ꯑꯣꯔꯒꯅꯥꯏꯖꯦꯁꯟꯅꯤ ꯍꯥꯏꯅ ꯂꯥꯎꯊꯣꯛꯇꯕ ꯑꯁꯤ ꯂꯥꯏꯕꯛ ꯊꯤꯕꯅꯤ꯫